असुमना लाउ खोंगलमलगा लाइमु अदु मैखु मनेल ओंदुना मालंग तिनसिनख्रे अदुदकी अयिंगबिना लाइनिंग थौले मरेल अनिगी लेफमदु सेंगदुकलगा चफु अहिंगवा अदुबु तपना थमी असुमना तोरकलवदा मतम कुइना लेफम लेता कोई पाई पाइदुना लेरुरवा लाइनिंग थौले मरेल अनिदु मंगाल लेना मतिक चाउना मोमोन माइथोंग पुदुना मफम लांगदा गांथोइख्रे मखोइने हेक फमफम लांगदा गांथोइखिबगा सना चौबगी युम असिगी मनुंगदा लेरिवा फत्रबा तिनमु लाइमु मयाम अदु खांगबलाकपा ngamda सप्त्र अमगा लोइनना पाइथोखिबा याव मांगखिबा याव लोइना ngamna मपालांगदा चेंथोखि इंखोलकी चुथेक मरी मरीदा चरोंग सादुना यालगा लेख्रे सना चौबगी युमबु ओनसिलकलगा लोइना मकुदौना येंगलगा ले अयिंगबिसु सोर असांगबु होंदोकचे वाबना ngसादु तपताय सना चौबुना हाय नखोइबु कई खत लांगुने तसेंगना हाइरबदा अयिंगबी यामना वारिबनी लाई हराउबा याउरुबगी मसा पुंबा चोकथरिबनी अहिंग अमा फाउबा मयुमदा नेना ताना पोथाजद्रिङै माना तौरिबा थबक मयाम असि कनागुंबा अमाइबा अमाइबी अमा ओइरबदी वाइ हाइदुना हन्ना येंगबिउ यारओइ लिगलाइगिसु लाइबक फबा अमा हाइरगदी याचंगलकपा मतम लांद्रि लाइसानबा मिसिंगना अंगानबदा लाइसानबा हाइरगदी नुंथिल पुंग बारो तासिलकपा नुमित चप युंगवा नुमितना कोक्तोलदा यैबा मतम असिनी अदुगा अमना याचंगलकपा मतम थाइना ममांगैददी याचंगलकपा मतम यौरबदी इमुंगदु चेकमोक लाउनदे तुमिना उनवाइमुक चिकना लैनदोइनी वालांग कन कन ngangnaba nokpa kheba tawwa imung adu laisanaba mina lai thajinwa phataba thabak kaya pangthokpagi usin sinfam oi hainaramlibani adubu hojik kandi madugi bera beri leitre tawning ngangning bada kusini liklaisu khut ngai hak thahunaba ya changbagi tanjadu lawduna mahakna ngarang kaukiwa mi poloi veyawa lakhiwa phiruk khomba angau setpa laimu mayamadu amuk hanna chingthoktuna sana jawgi inkhol manung aduda thajilamlaga lai kuina sanava yadavana pung mapal tara tasilakpa wana ngaiwa taraduna charang khoirang nana leije aying bisu khangi liklaina hojik tharakhriba mayamadu adubu aying bi karisu thousade aying bina nakhoi kana amata aigi ayaba yauduna mapal thorakpa yaroi akiba khudong thiba awabagi khonjel taraklabasu mapal thorakanu ai itomta thoge aina changaktriba phawbadi nakhoi punna laika asida leramgadabani sanahalna nungbu natomta ngamgudrane aying bi karisu tawroye khoi tamo chekshinna thoko aying bisu hoi haivgi mawongda mangak tamak nomi aduga mapalangda matomta thong hangdoktuna thoki mana hek thokhiwaga thongdu matomta lonsilai sanahal mathwai wajana aying bina thokhiwa adubu yengjahawi aying bisu thorakpaga uba phangi phiruk khumba phingau setpa mayamma ingkholaduda tumpak lepliba adu aying vi mangolgi churi tafam mayada lepi aduga mayam adubu loina amuktang yengi aying bina makhoibu yengduna leiba adu ubada phingau setfa singadu mapang kainaraba thawai ngakta oibana yakna lau khongduna kappa horei ingkhol manung adu pumnin hek nile aying bidi makhoina kapliba adu sangtrik yenglagale khavana nene ima aying bise awa from staraw male ai thoge tayalna khavgi khudangdu ta fai thokino ima hojik kari hairame kappa lawgi makhol adu asum kanchilei imungda laika da leina fawwa akiyo poklaba sinadi atopa kada leirabadi kari oigani prok ningam machak purava nupa nupi kayagi tengtha kholni makhoina tariba pumba aying bina nakhoi ai hakka wari sabasu adum kap law khongduna tawganu aina haijabase karigumba nakhoina yadaba tawrabadi aibu phatte haiganu ko phingau setfa singadu kap law khonglambadu chapleblaga aying bibu khana yengduna le wari sanasi hairabuda yarab kumbani aying vi sor asangum hondokche nakhoina pamliba sikarino miyoibgi thawai kanagi thawai yomasi khwaidagi angang oibadugi thawai phare nakhoigi apambadu aina ngasi ahing nongyai asimaktada piragani yomasigi akoibada asumna aki akhang pibadi tawganu chalo mafam asigi mongfam aduda aibu lakpa ngairamu
ꯑꯩ ꯁꯣꯏꯗꯅ ꯑꯩꯈꯣꯏꯕꯨ ꯎꯅꯕ ꯂꯥꯛꯀꯅꯤ ꯃꯥꯅ ꯑꯁꯨꯝꯅ ꯇꯥꯜꯂꯕꯁꯨ ꯐꯤꯉꯧ ꯁꯦꯠꯄꯁꯤꯡ ꯑꯗꯨ ꯃꯆꯤ ꯂꯦꯡꯗꯦ ꯂꯤꯛꯂꯥꯏꯅ ꯆꯠꯇꯅꯕ ꯐꯥꯗꯨꯅ ꯊꯝꯂꯛꯄꯒꯤꯅꯤ ꯂꯥꯏꯒ ꯃꯤꯒ ꯑꯁꯨꯝꯅ ꯋꯥꯔꯤ ꯁꯥꯟꯅꯕ ꯌꯥꯕ ꯅꯠꯇꯦ ꯂꯥꯏꯃꯤꯠ ꯇꯧꯕ ꯇꯥꯏꯕꯪꯂꯛꯇꯒꯤ ꯑꯊꯣꯏꯕ ꯑꯃꯥꯏꯕ ꯑꯃꯥꯏꯕꯤ ꯃꯈꯣꯏꯇꯅ ꯑꯁꯤꯒꯨꯝꯕ ꯊꯋꯥꯏꯁꯤꯡ ꯑꯁꯤꯒ ꯋꯥꯔꯤ ꯁꯥꯟꯅꯕꯅꯤ ꯑꯏꯪꯕꯤꯅ ꯑꯩꯅ ꯉꯥꯡꯕ ꯍꯥꯏꯕ ꯋꯥꯕꯨ ꯇꯥꯗ꯭ꯔꯕꯅꯤꯅ ꯐꯔꯦ ꯑꯩ ꯅꯈꯣꯏꯕꯨ ꯇꯥꯟꯕ ꯇꯥꯕꯅꯤ ꯑꯏꯪꯕꯤꯅ ꯁꯨꯃꯥꯡꯗ ꯍꯦꯛ ꯃꯈꯣꯡ ꯅꯦꯠꯊꯔꯛꯄꯒ ꯐꯤꯉꯧ ꯁꯦꯠꯄ ꯃꯌꯥꯝ ꯑꯗꯨꯒꯤ ꯃꯁꯥ ꯄꯨꯝꯕꯗꯨ ꯃꯌꯥꯛ ꯀꯜꯂꯕ ꯁꯥꯐꯨ ꯑꯃꯅ ꯈꯪꯐꯨ ꯐꯨꯖꯤꯜꯂꯛꯏ ꯁꯥꯐꯨ ꯑꯗꯨ ꯂꯤꯛꯂꯥꯏꯗꯁꯨ ꯐꯨꯔꯛꯏ ꯂꯤꯛꯂꯥꯏ ꯆꯨꯝꯅ ꯐꯝꯂꯝꯕꯗꯒꯤ ꯐꯛꯂꯥꯡꯗ ꯁꯥꯐꯨ ꯀꯟꯅ ꯌꯩꯁꯤꯜꯂꯤ ꯏꯃꯥ ꯊꯣꯏꯅꯨꯅ ꯀꯩꯗꯧꯔꯦ ꯃꯆꯤꯟ ꯃꯅꯥꯎ ꯈꯛꯇ ꯂꯩꯅꯔꯤꯉꯩꯗꯅꯤ ꯂꯤꯛꯂꯥꯏꯅ ꯏꯆꯦ ꯑꯏꯪꯕꯤꯁꯤ ꯈꯨꯠ ꯌꯥꯝ ꯀꯟꯅ ꯊꯥꯔꯛꯀꯗꯧꯔꯤ ꯊꯣꯏꯅꯨꯅ ꯅꯪ ꯉꯥꯛꯊꯣꯛꯄ ꯀꯩꯗꯧꯒꯦ ꯍꯥ ꯍꯧꯖꯤꯛ ꯌꯥꯗ꯭ꯔꯤꯌꯦ ꯀꯔꯤꯒꯤ ꯌꯥꯔꯣꯏꯗꯧꯔꯤꯕ ꯏꯆꯦ ꯑꯩꯈꯣꯏꯅ ꯈꯪꯗꯕ ꯂꯩ ꯑꯗꯨꯒꯤꯅꯦ ꯑꯗꯨꯗꯤ ꯀꯃꯥꯏ ꯇꯧꯁꯦꯕ ꯋꯥꯔꯁꯨ ꯋꯥꯅ ꯉꯥꯏꯕ ꯇꯥꯕꯅꯤ ꯂꯤꯛꯂꯥꯏ ꯑꯏꯪꯕꯤꯕꯨ ꯀꯤꯖꯕ ꯈꯔ ꯄꯣꯛꯂꯛꯂꯕꯅꯤ ꯊꯦꯡꯅꯕ ꯉꯝꯒꯅꯤ ꯉꯝꯂꯣꯏ ꯈꯟꯖꯥꯟꯅꯕ ꯍꯧꯔꯛꯑꯕꯅꯤ ꯈꯤꯔꯨꯝ ꯇꯨ ꯈ꯭याꯎ ꯆꯨꯡꯉꯕꯅꯤ ꯃꯍꯥꯛꯅ ꯐꯠꯇꯕ ꯇꯧꯕ ꯊꯕꯛ ꯈꯨꯗꯤꯡ ꯃꯥꯌꯣꯡ ꯌꯥꯔꯛꯄ ꯑꯃꯥꯏꯕꯤꯁꯤꯡꯒ ꯑꯏꯪꯕꯤꯒ ꯃꯥꯟꯅꯗꯦ ꯇꯁꯦꯡꯅ ꯑꯏꯪꯕꯤꯅ ꯍꯩꯔꯤꯕ ꯃꯍꯩ ꯑꯁꯤꯒꯤ ꯁꯔꯨꯛ 5 ꯊꯣꯛꯄꯒꯤ 2 ꯐꯥꯅ ꯍꯩꯕ ꯅꯠꯇꯦ ꯃꯍꯩ ꯌꯥꯝꯅ ꯄꯥꯜꯂꯕꯗꯤ ꯃꯔꯨ ꯂꯨꯏ ꯍꯥꯏꯅꯔꯤꯕꯗꯨꯅꯤ ꯑꯏꯪꯕꯤꯅ ꯇꯨꯃꯤꯟꯅ ꯂꯩꯊꯣꯛꯄ ꯂꯤꯛꯂꯥꯏꯗꯤ ꯍꯩꯖꯕ ꯈꯔꯗꯨꯅ ꯃꯥꯃꯛ ꯉꯥꯏꯔꯦꯅ ꯅꯥꯄꯜ ꯀꯥꯅ ꯂꯩꯖꯔꯤꯕꯅꯤ ꯂꯤꯛꯂꯥꯏ ꯃꯈꯨꯠꯇꯨ ꯄ꯭ꯔꯣꯛ ꯊꯦꯛꯏ ꯁꯣꯝꯗ ꯑꯏꯪꯕꯤꯅ ꯁꯨꯃꯥꯡ ꯃꯌꯥꯏꯗ ꯍꯦꯛ ꯂꯦꯞꯄꯒ ꯐꯤꯉꯧ ꯁꯦꯠꯄꯁꯤꯡ ꯑꯗꯨ ꯀ꯭रिꯛ ꯏꯟꯅꯕ ꯃꯈꯩ ꯑꯏꯪꯕꯤꯕꯨ ꯀꯣꯏꯁꯤꯜꯂꯛꯏ ꯈꯖꯤꯛꯇꯒꯤ ꯐꯤꯉꯧ ꯁꯦꯠꯄꯁꯤꯡ ꯑꯗꯨꯅ ꯑꯏꯪꯕꯤꯒꯤ ꯃꯁꯛ ꯎꯈꯤꯗ꯭ꯔꯦ ꯑꯌꯥꯛꯄ ꯈꯣꯟꯖꯦꯜꯅ ꯍꯤꯛꯅ ꯀꯞꯁꯤꯜꯂꯛꯏ ꯅꯥꯀꯣꯡ ꯃꯌꯥ ꯇꯞ ꯅꯞꯁꯤꯜꯂꯒ ꯑꯏꯪꯕꯤ ꯀꯔꯤꯃꯠꯇ ꯇꯧꯗꯦ ꯆꯞ ꯌꯨꯡꯅ ꯑꯗꯨꯝ ꯂꯦꯞꯂꯒ ꯂꯩ ꯂꯩꯋꯥ ꯑꯃꯠꯇꯁꯨ ꯁꯣꯟꯗꯦ ꯃꯅꯥꯛꯇ ꯂꯣꯏꯅ ꯅꯛꯁꯤꯜꯂꯛꯄꯒ ꯈꯨꯠꯇ ꯄꯥꯏꯔꯝꯕ ꯆꯦꯡ ꯊꯣꯏꯗ꯭ꯔꯤꯡꯁꯤꯡ ꯑꯗꯨ ꯆꯥꯏꯊꯣꯔꯛꯏ ꯑꯃꯠꯇ ꯆꯤꯊꯗꯅ ꯂꯣꯏꯅ ꯉꯟꯅ ꯐꯤꯉꯧ ꯁꯦꯠꯄꯁꯤꯡꯗꯨ ꯍꯧꯅ ꯂꯥꯎꯅ ꯈꯣꯡꯂꯝꯂꯒ ꯃꯥꯏꯀꯩ ꯁꯥꯔꯥꯏ ꯈꯪꯗꯅ ꯃꯥꯡꯈꯤꯔꯝꯃꯤ ꯂꯤꯛꯂꯥꯏꯒꯤ ꯃꯁꯥ ꯑꯗꯨꯁꯨ ꯏ ꯃꯔꯤꯛ ꯈꯔ ꯊꯣꯔꯛꯏ ꯃꯌꯥꯝ ꯑꯃ ꯊꯣꯛꯄꯗꯤ ꯅꯠꯇꯦ ꯐꯨꯔꯤ ꯃꯀꯨꯞ ꯃꯌꯥꯝ ꯊꯨꯡꯕ ꯀꯥꯏꯕꯒꯤ ꯃꯑꯣꯡꯗꯅꯤ ꯊꯣꯔꯛꯂꯤꯕꯁꯤ ꯊꯣꯏꯅꯨ ꯃꯅꯥꯎꯅꯨꯄꯤꯒꯤ ꯃꯇꯧꯗꯨ ꯉꯛꯅ ꯌꯦꯡꯉꯤ ꯑꯁꯨꯝꯅ ꯌꯦꯡꯂꯤꯉꯩ ꯂꯣꯟꯁꯤꯟꯗꯨꯅ ꯂꯩꯔꯤꯕ ꯊꯣꯡꯅꯥꯎꯁꯤꯡ ꯑꯗꯨ ꯗꯣꯛ ꯁꯥꯐꯨ ꯀꯟꯅ ꯊꯤꯜꯂꯛꯏ ꯉꯔꯪ ꯃꯌꯥꯝ ꯑꯃꯁꯨ ꯉꯪꯕꯗꯧꯅ ꯇꯧꯔꯤ ꯌꯨꯝꯊꯛꯇꯁꯨ ꯃꯤ ꯇꯨꯛ ꯆꯦꯜꯂꯤ ꯂꯤꯛꯂꯥꯏꯅ ꯑꯣ ꯑꯩꯅ ꯊꯥꯈꯤꯕ ꯄꯨꯝꯅꯃꯛ ꯑꯩꯒꯤ ꯅꯥꯛꯇ ꯍꯣꯏꯊꯔꯛꯂꯕ ꯂꯤꯛꯂꯥꯏ ꯐꯝꯂꯝꯕꯗꯒꯤ ꯐꯨꯛ ꯍꯧꯒꯠꯂꯒ ꯈ꯭ꯋꯥꯡꯆꯦꯠ ꯃꯆꯤ ꯂꯥꯡꯈ꯭ꯔꯦ ꯃꯥꯒꯤ ꯂꯥꯏ ꯈꯨꯔꯨꯝꯐꯝ ꯀꯥ ꯑꯗꯨꯗ ꯆꯪꯂꯒ ꯃꯇꯝ ꯑꯃꯗ ꯃꯍꯥꯛꯅ ꯁꯤꯖꯤꯟꯅꯈꯤꯕ ꯃꯍꯥꯛꯅ ꯍꯨꯟꯗꯣꯛꯇꯨꯅ ꯊꯅꯝꯂꯕ ꯌꯨꯝ ꯑꯗꯨꯒꯤ ꯃꯅꯨꯡꯗ ꯆꯛꯇꯥꯗꯨꯅ ꯂꯩꯍꯧꯔꯤꯕ ꯆꯦꯡꯂꯩꯒꯤ ꯃꯃꯤ ꯑꯗꯨꯕꯨ ꯃꯤꯡꯒꯧ ꯊꯥꯒꯧꯕ ꯍꯧꯔꯛꯏ ꯑꯁꯨꯝꯅ ꯃꯥꯅ ꯃꯃꯤ ꯑꯗꯨꯕꯨ ꯃꯤꯡꯒꯧ ꯊꯥꯒꯧꯔꯛꯄ ꯀꯅꯥ ꯑꯃꯠꯇ ꯂꯩꯅꯗ꯭ꯔꯕ ꯌꯨꯝ ꯃꯅꯨꯡ ꯑꯗꯨ ꯑꯀꯤꯕ ꯃꯈꯣꯜꯅ ꯍꯧꯅ ꯈꯦꯛ ꯂꯥꯎꯔꯛꯏ ꯌꯨꯝ ꯑꯗꯨꯒꯤ ꯑꯀꯣꯏꯕꯗ ꯂꯩꯃꯤꯟꯅꯔꯤꯕ ꯌꯨꯝꯂꯣꯟꯅꯕꯁꯤꯡ ꯑꯗꯨ ꯀꯤꯕꯅ ꯊꯛꯅꯤꯛꯏ ꯇꯣꯂꯦꯟꯅ ꯂꯩꯋꯥ ꯐꯅ ꯁꯣꯜꯂꯕꯁꯨ ꯀꯥꯟꯅꯕ ꯂꯩꯇꯦ ꯃꯇꯝ ꯀꯨꯏꯅ ꯁꯥꯊꯨꯞꯇꯨꯅ ꯂꯩꯔꯨꯔꯕꯅ ꯆꯦꯡꯂꯩꯒꯤ ꯅꯤꯡꯉꯝꯗ꯭ꯔꯕ ꯃꯃꯤ ꯑꯗꯨ ꯌꯥꯀꯥꯏꯔꯛꯄꯒꯤ ꯏꯪꯈꯣꯜ ꯑꯗꯨ ꯁꯞꯇ꯭ꯔ ꯑꯀꯟꯕ ꯀꯌꯥ ꯑꯃ ꯇꯧꯔꯛꯏ ꯃꯍꯥꯛꯀ ꯁꯥꯒꯣꯟꯅꯗꯨꯅ ꯂꯩꯔꯝꯕ ꯐꯠꯇ꯭ꯔꯕ ꯂꯌꯥꯝ ꯑꯃꯁꯨ ꯉꯝꯅ ꯌꯥꯀꯥꯏꯔꯝꯃꯤ ꯑꯗꯨꯕꯨ ꯂꯤꯛꯂꯥꯏꯅ ꯀꯧꯕꯗꯤ ꯃꯃꯤ ꯑꯗꯨ ꯃꯇꯣꯝꯇ ꯑꯣꯏꯕꯅ ꯃꯃꯤ ꯑꯗꯨ ꯃꯨꯁꯤꯟ ꯃꯨꯅ ꯅꯨꯡꯁꯤꯠꯀꯤ ꯃꯥꯡ ꯊꯥꯗꯨꯅ ꯂꯤꯛꯂꯥꯏꯒꯤ ꯃꯅꯥꯛ ꯌꯧꯅꯕ ꯄꯥꯏꯔꯛꯏ ꯃꯤꯀꯨꯞ ꯐꯥꯗꯦ ꯂꯤꯛꯂꯥꯏꯒꯤ ꯏꯪꯈꯣꯜ ꯌꯧꯔꯛꯄꯗ ꯐꯤꯉꯧ ꯁꯦꯠꯄ ꯃꯌꯥꯝ ꯑꯃꯅ ꯀꯣꯏꯁꯤꯟꯗꯨꯅ ꯂꯩꯔꯝꯕ ꯑꯀꯤꯕ ꯄꯤꯔꯝꯕꯁꯤꯡ ꯑꯗꯨ ꯃꯁꯝ ꯂꯥꯛꯇꯨꯅ ꯆꯤꯡꯕ ꯌꯥꯎ ꯃꯊꯪ ꯌꯨꯝ ꯏꯪꯈꯣꯜ ꯑꯁꯤꯗꯒꯤ ꯇꯥꯟꯊꯣꯛꯄ ꯍꯧꯔꯛꯏ ꯌꯨꯝ ꯑꯗꯨꯒꯤ ꯃꯅꯨꯡꯗ ꯂꯩꯔꯤꯕ ꯂꯤꯛꯂꯥꯏꯗꯤ ꯅꯣꯛꯆꯩ ꯕꯣꯏꯅꯥꯎꯗꯤ ꯃꯈꯣꯜꯗꯨ ꯇꯥꯔꯒ ꯃꯃꯤꯠ ꯃꯅꯥ ꯆꯞ ꯌꯨꯡꯉꯤ ꯌꯥꯏꯐꯕꯅ ꯕꯣꯏꯅꯥꯎ ꯀꯩꯁꯨ ꯇꯧꯔꯣꯏ ꯑꯩꯈꯣꯏ ꯃꯌꯥꯝ ꯂꯩꯔꯤꯕꯁꯤꯗꯤ ꯏꯃꯨꯡꯅꯦ ꯍꯦꯟꯊꯣꯏꯅ ꯏꯃꯨꯡ ꯑꯣꯏꯔꯕꯁꯨ ꯀꯔꯤ ꯁꯞꯇ꯭ꯔꯅꯣ ꯁꯤꯕꯣ ꯃꯤ ꯄꯨꯝꯅꯃꯛ ꯀꯤꯒꯅꯤ ꯀꯤꯔꯣꯏꯗꯕ ꯃꯤ ꯑꯃꯠꯇ ꯂꯩꯇꯦ ꯂꯟꯆꯦꯟꯕꯅ ꯂꯥꯡꯒꯅꯨ ꯋꯥ ꯉꯥꯡꯒꯅꯨ ꯃꯑꯣꯡ ꯑꯃꯅꯤ ꯂꯟꯆꯦꯟꯕꯁꯨ ꯀꯤꯕ ꯈꯖꯤꯛ ꯄꯣꯛꯄ ꯍꯧꯔꯛꯏ ꯇꯥꯔꯤꯕ ꯃꯈꯣꯜ ꯃꯌꯥꯝ ꯑꯁꯤꯅꯕꯨ ꯃꯇꯧ ꯀꯔꯝꯅ ꯀꯤꯔꯣꯏꯗꯕꯅꯣ ꯑꯗꯨꯗꯒꯤ ꯂꯤꯛꯂꯥꯏꯗꯨ ꯃꯄꯥꯟꯂꯥꯡꯗ ꯊꯣꯔꯛꯏ ꯀꯅꯥ ꯑꯃꯠꯇ ꯃꯄꯥꯜꯗ ꯊꯣꯔꯛꯀꯅꯨ ꯍꯥꯏꯅ ꯃꯥꯁꯨ ꯍꯥꯏꯔꯝꯂꯒꯅꯤ ꯊꯣꯔꯛꯂꯤꯕ ꯑꯁꯤ ꯆꯤꯡꯂꯩꯒꯤ ꯅꯤꯡꯉꯝꯗ꯭ꯔꯕ ꯂꯥꯏꯑꯣꯏꯔꯕ ꯊꯋꯥꯏ ꯑꯗꯨ ꯑꯀꯤꯕ ꯐꯤꯕꯝꯗ ꯂꯦꯞꯇꯨꯅ ꯂꯩꯔꯝꯃꯤ ꯂꯤꯛꯂꯥꯏꯁꯨ ꯃꯅꯥꯛꯇ ꯅꯛꯁꯤꯜꯂꯨꯗꯦ ꯂꯥꯞꯇꯛꯅ ꯂꯦꯞꯂꯒ ꯍꯥꯏꯔꯛꯏ ꯅꯍꯥꯛ ꯉꯁꯤꯒꯤ ꯑꯍꯤꯡ ꯑꯁꯤꯃꯗꯤ ꯑꯩꯒ ꯊꯧꯄꯥꯡꯃꯤꯟꯅꯔꯁꯤ ꯑꯩꯅ ꯅꯪꯒꯤ ꯃꯇꯦꯡ ꯂꯧꯒꯅꯤ ꯃꯗꯨ ꯍꯦꯛ ꯂꯣꯏꯕꯒ ꯍꯥꯟꯅꯒꯤ ꯃꯐꯝꯗ ꯑꯩꯅ ꯅꯍꯥꯛꯄꯨ ꯊꯤꯟꯕꯤꯒꯅꯤ ꯑꯩꯉꯣꯟꯗ ꯑꯣꯟꯁꯤꯜꯂꯛꯀꯦ ꯈꯟꯒꯅꯨ ꯑꯩꯒꯤ ꯏꯇꯤꯛ ꯏꯒꯨꯟ
chap chana nahak khanglabaduni mami adu mangak nomi liklai khakna khakna nokse mana noklibadu imungda lehoriba sing aduna tai tu chungi miyoiba amanabu asumna nokna vra khali ayingvi sor thavet thavet hole aduga sanajawgi yum akoibadu chali ayingvina yum akoibada chalakpadagi maning mayada lotuna naptuna leiramba tinmu laimu mayamadu tuktuk cheli phaklang makutuna khoro khoro kholi imungda leiriva sanajawba ahal oirabasu kijaba poi sanahalsu fanaki gandrabasu moit mana jab jab yungi asigumba akitu jungba makholdi sukta butadri haiviyai mahakti ngasina ahan bani taribasi ayingbina yumgi chuthek marida laiwa solaga kurau angova matek matek thetpirami aduga makha pangna olaga tinmu laimu mayamadu inthok tanthok lami adudagi tapna imungda changlai hek changlakpaga liklaina haire tamo ta sana jawba ekhoi hum lamlong hum phangbaduda chalasi kharaki ganwa lembadu taha taha sat haire ekhoi di ima kusumna inaw ekhoi di kamaina toba yum masida ekhoi ne lehovada karisu toroidra ayingbina karisu toro iche yum masigi akoivada karisu leitre adubu iche laining tholai marembi ani gi khubamda maira muthandana katpiramu aduga ekhoi halaktri fawba yum masigi thong thongnau amatta hangdokpirambasu yaroi karigumba hangdokpa thoklabadi hanadagi hena maya kallaba matik mayai kanwa thawai mirel amagi sanapung oirakani yum masigi mipum khuding asibagi khayat tagani marak marakta amamuksu tangna samil amadi adumak pirakani madu piraklabasu nakhoi khaidoknaganu punna adumak leiminagadabani aina nakhoi gi maikai hanna yenglakpasu ngamoi akibasina aina honajaribu khuding asibu kahenbirakanu asumna sinaramlaga ayingbina tungtharaga sanajawwa sanahanga thumok amamam pairaga mangthaduna chali ayingbina haibugi matung inna mangda khakte yengi tungdasu nakandasu yengthokte ayingbina tung thangduna anidubu senatuna chali hainavulai amaiba amaibiga chatminarabadi makhoigi tung inaganu makhoidi laimit tawbani aduna laitin anambana inagali lamlong ahum phangbadu yorokadore aduna samil piba horai mi ama fatkana chensinbagum aduga mangkiba sanajawwa mari sanahalgi manglanduna fatchen kiwa nakandagi mina kaurakpa makhol mayam matare tabro nakhoi ani buni nupa aina kauribse taradi leithoro ayingbina leithokpa yade kana amata kaude laiwadu phuphu kamthoktuna chali yogadova khajikta ngairakanda chalibadu khangmamam silai aduknakna chenminariwa makhoi ahumdu amana amagi masak mamai uhankidre ayingbina tamo tasana jawba nakhoi ani machi lenganu karisu tawroi mitchena usilu aina pangthorau haidri phawba pangthorakpa yade amamba dugi marakta ayingbidu maikai khudingi leiduni ngai musin muwa yempak tupa adu koi pai pairi ayingbibu yenglaga hauna sunoi ayingbi suktak tawe aduga laiwa ama soli aduga pairiwa amuwa thawai adugi maikai da sat kamsili amuba thawai adu swai mangki adulagi mamsin lambadu tapna faki ayingbina mit pangthokpiro ahingnina mambadi adumak mamlivani uchinna chinna lamlong ahum phangwadu yore mafamasi hek yobuga mausagum nongkhakpa atia mamsinba tawrei anakpada musin muwa thawai aduna chatpa chenbasu halai lambigi nakanda horiba uwa adusu fre hairei hairiba uwa singadugi usa wasadasu tongduna leibagi mawang tawrei masen marang oina ngauri tawwa thawai amasu inabagum lakum tawri madudi ayingbina ujavani sanahalga sanajawbugadi amuba adu khaktani uriba hena kiribadi marakta nongkhalakpa asini tapna mabuk tappa nongsu khiglai yampaki mathakta nonglikna yeibagi tap lauwa makhol stari ayingbina ta sanajawba tamo thumuktu thambiro aniduna thumuktu thambaga anakpada mi chatpagi samil kanna phangba horei akoibadu srot adum mafam sinba thungna tawrei sanajawbuga sanahalgadi kivna khuttu paisine ayingbidi karisuna chungde thawai adubu fajin punsinaba hotnaba horei
ꯂꯥꯇꯣꯟ ꯑꯃꯒꯤ ꯃꯊꯛꯇ ꯐꯠꯇ꯭ꯔꯕ ꯊꯋꯥꯏ ꯑꯗꯨꯒꯤ ꯃꯤꯡꯒꯧ ꯊꯥꯒꯧꯕꯒꯤ ꯄꯣꯠꯆꯪ ꯆꯩꯖꯪꯁꯤꯡ ꯑꯗꯨ ꯊꯝꯃꯤ ꯑꯗꯨꯒ ꯇꯤꯟꯃꯨ ꯂꯩꯃꯨꯕꯨ ꯑꯣꯏꯒꯦꯔꯥ ꯑꯐꯕ ꯊꯋꯥꯏꯕꯨ ꯑꯣꯏꯒꯦꯔꯥ ꯐꯥꯖꯤꯟ ꯄꯨꯟꯁꯤꯟꯒꯦ ꯍꯥꯏꯔꯕꯗꯤ ꯆꯐꯨ ꯑꯍꯤꯡꯕ ꯑꯃ ꯌꯥꯎꯗ꯭ꯔꯕ ꯁꯨꯡꯌꯥ ꯌꯥꯗ꯭ꯔꯕꯅꯤ ꯆꯐꯨ ꯑꯍꯤꯡꯕ ꯑꯃꯁꯨ ꯊꯝꯃꯤ ꯑꯗꯨꯒ ꯑꯏꯪꯕꯤꯅ ꯈꯣꯡꯒ꯭ꯔꯥꯏ ꯆꯟꯅ ꯐꯝꯂꯒ ꯑꯃꯨꯕ ꯌꯦꯝꯄꯥꯛ ꯇꯨꯞꯄ ꯂꯥꯏꯃꯨ ꯑꯗꯨꯕꯨ ꯃꯤꯡꯒꯧ ꯊꯥꯒꯧꯕ ꯍꯧꯔꯛꯏ ꯑꯍꯥꯟꯕ ꯍꯧꯔꯛꯄꯗꯗꯤ ꯄꯥꯛꯅ ꯂꯥꯛꯎ ꯍꯥꯏꯕ ꯌꯥꯗꯦ ꯑꯅꯝ ꯌꯥꯝꯅ ꯀꯜꯂꯤ ꯃꯥꯅ ꯑꯅꯝ ꯀꯜꯂꯤꯕꯁꯤ ꯂꯤꯛꯂꯥꯏꯅ ꯃꯇꯝ ꯀꯨꯏꯅ ꯀꯧꯊꯣꯛꯇꯨꯅ ꯁꯤꯖꯤꯟꯅꯔꯨꯕꯒꯤꯅꯤ ꯑꯏꯪꯕꯤꯅ ꯑꯁꯨꯝꯅ ꯃꯤꯠ ꯎꯏꯁꯤꯟꯗꯨꯅ ꯐꯠꯇ꯭ꯔꯕ ꯊꯋꯥꯏ ꯑꯣꯜꯂꯕ ꯂꯥꯏꯃꯨ ꯑꯁꯤꯕꯨ ꯃꯤꯡꯒꯧ ꯊꯥꯒꯧꯔꯤꯕ ꯑꯁꯤꯒꯤ ꯃꯥꯡꯂꯝꯆꯠꯇ ꯃꯇꯧ ꯀꯔꯝꯅ ꯑꯁꯨꯝꯅ ꯑꯣꯏꯔꯛꯈꯤꯕꯅꯣ ꯍꯥꯏꯕꯗꯨ ꯎꯔꯛꯏ ꯉꯁꯤꯗꯒꯤ ꯆꯍꯤ 50ꯒꯤ ꯃꯃꯥꯡꯒꯤ ꯊꯧꯗꯣꯛꯅꯤ ꯅꯨꯄꯥ ꯑꯁꯤꯒꯤ ꯃꯃꯤꯡ ꯑꯃꯨꯗꯣꯟ ꯀꯧꯏ ꯃꯈꯨꯠ ꯃꯁꯥ ꯌꯥꯝꯅ ꯍꯩꯕ ꯃꯤꯁꯛ ꯑꯃꯅꯤ ꯂꯨ ꯂꯥꯡ ꯌꯦꯝꯄꯥꯛ ꯁꯨꯝꯕꯜ ꯆꯩꯔꯣꯡ ꯊꯧꯔꯤꯅꯆꯤꯡꯕꯁꯤꯡ ꯁꯥꯕ ꯈꯣꯠꯄ ꯂꯣꯏꯅ ꯍꯩꯕ ꯃꯤꯁꯛꯅꯤ ꯃꯌꯥꯝ ꯑꯁꯤ ꯁꯥꯕ ꯈꯛꯇꯅ ꯋꯥꯠꯇ ꯄꯥꯗꯅ ꯅꯨꯡꯉꯥꯏꯅ ꯍꯤꯡꯂꯝꯃꯤ ꯅꯨꯄꯤ ꯑꯉꯥꯡ ꯊꯤꯖꯗꯅ ꯄꯥꯈꯪ ꯑꯣꯏꯗꯨꯅ ꯂꯩꯖꯕꯅꯤ ꯑꯃꯨꯗꯣꯟ ꯑꯗꯨꯕꯨ ꯂꯥꯏꯕꯛ ꯊꯤꯕꯗꯤ ꯃꯍꯥꯛꯀ ꯍꯦꯛ ꯄꯣꯛꯃꯤꯟꯅꯔꯤꯕ ꯃꯌꯥꯝꯕ ꯑꯅꯤꯅ ꯃꯍꯥꯛꯀꯤ ꯃꯔꯜ ꯃꯊꯨꯝꯕꯨ ꯑꯗꯨꯛꯀꯤ ꯃꯇꯤꯛ ꯀꯂꯛ ꯈꯝꯕꯟꯕꯇ ꯅꯠꯇꯅ ꯌꯥꯝꯅ ꯌꯦꯡꯁꯤꯜꯂꯤ ꯃꯌꯥꯝꯕ ꯆꯤꯡꯈꯩ ꯑꯃꯗꯤ ꯅꯣꯡꯌꯥꯏ ꯑꯅꯤꯅ ꯋꯥꯇꯥꯅꯗꯨꯅ ꯑꯃꯨꯗꯣꯟꯕꯨ ꯅꯣꯡꯃꯒꯤ ꯅꯨꯃꯤꯠꯇ ꯂꯧꯅꯝ ꯇꯧꯗꯨꯅ ꯉꯥ ꯐꯥꯕ ꯆꯠꯃꯤꯟꯅꯔꯝꯃꯤ ꯉꯥ ꯐꯥꯕ ꯆꯠꯃꯤꯟꯅꯕ ꯑꯁꯤꯗꯁꯨ ꯑꯃꯨꯗꯣꯟꯅ ꯃꯌꯥꯝꯕ ꯑꯅꯤ ꯑꯁꯤꯗꯒꯤ ꯍꯦꯟꯅ ꯌꯥꯝꯅ ꯉꯥ ꯐꯥꯔꯝꯃꯤ ꯏꯉꯥ ꯑꯣꯏꯕꯅꯤꯅ ꯉꯥ ꯐꯥꯔꯤꯕ ꯑꯁꯤ ꯅꯣꯡ ꯊꯤꯜꯂꯤ ꯊꯤꯜꯂꯤ ꯑꯗꯨꯃꯛ ꯆꯨꯏ ꯑꯃꯨꯗꯣꯟꯅ ꯇꯥꯆꯣ ꯇꯌꯥꯏ ꯌꯨꯝꯗ ꯍꯜꯂꯁꯦ ꯅꯨꯃꯤꯠꯁꯤ ꯆꯤꯡꯌꯥ ꯆꯪꯈ꯭ꯔꯦ ꯆꯤꯡꯈꯩꯅ ꯑꯁ ꯊꯦꯡꯕꯁꯨ ꯅꯠꯇ꯭ꯔꯤ ꯉꯥꯏꯍꯥꯛ ꯐꯥꯈꯤꯁꯦ ꯃꯤ ꯄꯨꯝꯅꯃꯛ ꯅꯨꯃꯤꯠ ꯇꯥ ꯐꯥꯎꯕ ꯐꯥꯅꯔꯤꯗꯨꯗꯤ ꯅꯣꯡꯌꯥꯏꯅ ꯑꯩꯈꯣꯏꯗꯤ ꯆꯔꯥ ꯐꯥꯈꯤꯔꯣꯏ ꯅꯪ ꯋꯥꯔꯕꯁꯨ ꯑꯗꯨꯋꯥꯏꯗ ꯐꯝꯂꯒ ꯀꯣꯛ ꯉꯥꯏꯌꯨꯀꯣ ꯏꯆꯤꯟ ꯏꯅꯥꯎ ꯄꯨꯟꯅ ꯂꯥꯛꯃꯤꯟꯅꯕꯅꯤꯅ ꯄꯨꯟꯅ ꯍꯟꯃꯤꯟꯅꯈꯤꯁꯤ ꯅꯇꯣꯝꯇ ꯍꯟꯈꯤꯒꯦ ꯍꯥꯏꯔꯛꯀꯅꯨ ꯃꯌꯥꯝꯕ ꯑꯅꯤꯅ ꯑꯁꯨꯝꯅ ꯍꯥꯏꯔꯛꯂꯕꯗ ꯑꯃꯨꯗꯣꯟ ꯃꯈꯥ ꯇꯥꯅ ꯍꯥꯏꯖꯕꯁꯨ ꯉꯝꯖꯗ꯭ꯔꯦ ꯃꯍꯥꯛ ꯃꯇꯣꯝꯇ ꯇꯣꯉꯥꯟꯅ ꯆꯥꯍꯜꯂꯤꯕꯅꯤ ꯌꯨꯝ ꯍꯜꯂꯒ ꯆꯥꯛ ꯏꯁꯤꯡ ꯊꯣꯡꯂꯒ ꯆꯥꯔꯨꯒꯗꯧꯔꯤꯕꯅꯤ ꯃꯌꯥꯝꯕ ꯑꯅꯤꯒꯤꯗꯤ ꯃꯇꯩꯃ ꯑꯅꯤꯅ ꯆꯥꯛ ꯏꯁꯤꯡ ꯂꯣꯏꯔꯝꯒꯗꯧꯔꯤꯕꯅꯤ ꯑꯗꯨꯕꯨ ꯑꯃꯨꯗꯣꯟ ꯇꯨꯃꯤꯟꯅ ꯃꯈꯣꯏꯅ ꯉꯥ ꯐꯥꯔꯤꯕ ꯑꯗꯨꯒꯤ ꯃꯅꯥꯛꯇ ꯍꯧꯕ ꯎ ꯄꯥꯝꯕꯤ ꯑꯃꯒꯤ ꯃꯈꯣꯡꯗ ꯐꯝꯗꯨꯅ ꯂꯩꯖꯩ ꯑꯋꯥꯕ ꯄꯣꯊꯥꯕ ꯑꯣꯏꯅ ꯃꯀꯣꯛꯇꯁꯨ ꯌꯦꯝꯄꯥꯛ ꯑꯃꯃꯝ ꯇꯨꯞꯄꯤ ꯃꯌꯥꯝꯕ ꯑꯅꯤꯅ ꯉꯥ ꯐꯥꯔꯤꯕꯗꯨ ꯃꯨꯟꯅ ꯌꯦꯡꯂꯒ ꯂꯩ ꯑꯁꯨꯝꯅ ꯃꯝꯂꯤ ꯃꯝꯂꯤ ꯇꯧꯔꯛꯂꯕꯗ ꯃꯆꯤꯟ ꯃꯅꯥꯎ ꯑꯍꯨꯝꯗꯨ ꯃꯌꯨꯝ ꯃꯥꯏꯀꯩ ꯄꯥꯡꯃꯤꯟꯅꯔꯛꯏ ꯃꯝꯕꯅ ꯏꯉꯥꯒꯤ ꯊꯥꯁꯤ ꯍꯥꯏꯅꯔꯤꯕꯅꯤ ꯆꯍꯤ ꯑꯃꯗ ꯊꯥ 12 ꯂꯩꯕꯒꯤ ꯃꯅꯨꯡꯗ ꯏꯉꯥꯒꯤ ꯊꯥꯁꯤꯃꯨꯛ ꯃꯝꯕ ꯂꯩꯇ꯭ꯔꯤꯕꯅꯤ ꯂꯝꯕꯥ ꯂꯩꯇꯅ ꯃꯝꯗꯣꯏꯅꯤ ꯅꯣꯡꯅ ꯆꯨꯕꯒ ꯂꯝꯕꯤꯗꯨ ꯃꯤ ꯑꯃꯠꯇ ꯆꯠꯇꯦ ꯃꯆꯤꯟ ꯃꯅꯥꯎ ꯑꯍꯨꯝꯗꯨ ꯈꯛꯇ ꯆꯠꯂꯤ ꯆꯤꯡꯈꯩꯒ ꯅꯣꯡꯌꯥꯏꯒꯗꯤ ꯍꯥꯟꯅ ꯁꯤꯟꯅꯔꯒ ꯂꯩꯕꯅꯤꯅ ꯇꯟꯖꯥ ꯉꯥꯏꯗꯨꯅ ꯂꯥꯛꯂꯤꯕꯅꯤ ꯃꯤꯁꯨ ꯈꯔ ꯂꯠꯄ ꯂꯝꯂꯣꯡ ꯑꯍꯨꯝ ꯐꯥꯡꯕꯗꯨ ꯍꯦꯛ ꯌꯧꯕꯒ ꯆꯤꯡꯈꯩꯅ ꯑꯃꯨꯗꯣꯟ ꯉꯥꯏꯍꯥꯛꯇ ꯂꯦꯞꯄꯨ ꯅꯪ ꯇꯌꯥꯏꯁꯦ ꯈꯨꯗꯤ ꯊꯤꯖꯤꯜꯂꯤ ꯑꯃꯨꯗꯣꯟꯅ ꯍꯥ ꯂꯦꯞꯄꯒ ꯂꯩ ꯆꯤꯡꯈꯩꯅ ꯂꯥꯎꯅꯦ ꯅꯪꯕꯨ ꯑꯃꯨꯛꯇ ꯌꯦꯡꯉꯨ ꯂꯥꯎ ꯆꯩꯅ ꯂꯦꯡꯁꯤꯜꯂꯕ꯭ꯔꯥ ꯀꯩꯅꯣꯃꯁꯨ ꯇꯧꯔꯦ ꯅꯪ ꯇꯌꯥꯏꯒꯤ ꯃꯈꯣꯡꯁꯤ ꯑꯃꯨꯗꯣꯟ ꯆꯪꯁꯤꯜꯂꯛꯏ ꯃꯥꯅ ꯑꯁꯨꯝꯅ ꯃꯌꯥꯝꯕ ꯅꯣꯡꯌꯥꯏꯒꯤ ꯃꯈꯣꯡ ꯌꯦꯡꯕꯒꯤ ꯐꯝꯊꯕꯒ ꯆꯤꯡꯈꯩꯅ ꯉꯥ ꯐꯥꯕꯗ ꯄꯨꯕ ꯆꯩꯇꯨꯞꯅ ꯑꯃꯨꯗꯣꯟꯒꯤ ꯃꯀꯣꯛꯇ ꯊꯣꯝꯗꯠꯂꯤ ꯑꯃꯨꯗꯣꯟ ꯅꯣꯡꯂꯛ ꯑꯗꯨꯗ ꯎꯞꯁꯤꯜꯂꯒ ꯇꯥꯔꯒ ꯂꯩ ꯑꯗꯨꯗꯒꯤ ꯅꯣꯡꯌꯥꯏꯁꯨ ꯃꯅꯥꯎꯅꯨꯄꯥ ꯑꯃꯨꯗꯣꯟꯕꯨ ꯆꯩꯇꯨꯞꯅ ꯇꯣꯞ ꯇꯣꯞ ꯀꯟꯊꯠꯂꯤ ꯃꯈꯣꯏ ꯑꯅꯤ ꯆꯪꯗꯨꯅ ꯍꯦꯛ ꯄꯣꯛꯃꯤꯟꯅꯔꯤꯕ ꯃꯅꯥꯎꯅꯨꯄꯥ ꯑꯇꯣꯝꯕꯕꯨ ꯏꯉꯥꯒꯤ ꯊꯥꯁꯤꯒꯤ ꯑꯍꯤꯡ ꯑꯁꯤꯗ ꯃꯍꯥꯛꯀꯤ ꯃꯄꯥ ꯁꯛꯂꯕ ꯃꯌꯥꯝꯕ ꯑꯅꯤꯅ ꯂꯟ ꯊꯨꯝ ꯈꯔ ꯃꯤꯍꯧꯕꯒꯤꯗꯃꯛ ꯃꯤꯅꯨꯡꯁꯤ ꯑꯃꯠꯇ ꯌꯥꯎꯗꯅ ꯍꯥꯠꯇꯣꯛꯄꯤꯔꯝꯃꯤ ꯑꯗꯨꯒ ꯃꯈꯣꯏ ꯑꯅꯤꯁꯨ ꯑꯣꯟꯁꯤꯟꯅꯗꯨꯅ ꯃꯀꯣꯛꯁꯤꯡ ꯑꯗꯨ ꯆꯩꯇꯨꯞ ꯑꯗꯨꯅ ꯊꯣꯝꯗꯠꯅꯩ ꯑꯗꯨꯗꯒꯤ ꯁꯣꯛꯄ ꯁꯥꯗꯨꯅ ꯇꯥꯔꯒ ꯂꯩꯅꯩ ꯃꯆꯤꯟ ꯃꯅꯥꯎ ꯑꯍꯨꯝ ꯉꯥ ꯐꯥꯕ ꯆꯠꯈ꯭ꯔꯒ ꯍꯜꯂꯛꯇ꯭ꯔꯦ ꯍꯥꯏꯗꯨꯅ ꯆꯤꯡꯈꯩ ꯑꯃꯗꯤ ꯅꯣꯡꯌꯥꯏꯒꯤ ꯅꯨꯄꯤꯅ ꯂꯩꯀꯥꯏꯗ ꯇꯝꯕꯗꯒꯤ ꯃꯍꯩ ꯅꯣꯡꯂꯛꯇꯨꯗ ꯊꯤꯕ ꯂꯥꯛꯏ ꯑꯁꯨꯝꯅ ꯊꯤꯔꯛꯄꯗ ꯃꯆꯤꯟ ꯃꯅꯥꯎ ꯑꯍꯨꯝꯗꯨ ꯅꯣꯡꯂꯛꯇꯨꯗ ꯁꯣꯛꯇꯨꯅ ꯇꯥꯔꯒ ꯂꯩꯔꯝꯕ ꯊꯦꯡꯅꯕꯗꯒꯤ ꯃꯌꯨꯝꯗ ꯄꯨꯔꯛꯏ ꯃꯔꯥꯏꯕꯛ ꯊꯤꯔꯕ ꯑꯃꯨꯗꯣꯟꯗꯤ ꯊꯋꯥꯏ ꯃꯤꯔꯦꯜꯗꯤ ꯂꯝꯂꯣꯡ ꯑꯍꯨꯝ ꯐꯥꯡꯕ ꯑꯗꯨꯗ ꯅꯤꯡꯉꯝꯗꯅ ꯂꯩꯍꯧꯔꯕꯅꯤ ꯃꯗꯨ ꯀꯅꯥꯅꯁꯨ ꯈꯪꯈꯤꯗ꯭ꯔꯦ ꯃꯅꯥꯎꯅꯨꯄꯥ ꯂꯩꯈꯤꯗꯕꯗꯒꯤ ꯆꯤꯡꯈꯩ ꯑꯃꯗꯤ ꯅꯣꯡꯌꯥꯏꯅ ꯃꯅꯥꯎꯅꯨꯄꯥꯒꯤ ꯃꯔꯜ ꯃꯊꯨꯝꯁꯤꯡ ꯑꯗꯨ ꯌꯦꯟꯊꯣꯛꯅꯈꯤ ꯑꯗꯨꯕꯨ ꯃꯈꯣꯏ ꯑꯅꯤꯕꯨ ꯃꯇꯝ ꯆꯨꯞꯄꯗ ꯑꯗꯨꯃꯛ ꯑꯣꯠꯇꯨꯅ ꯂꯩ ꯑꯃꯥꯏꯕ ꯑꯃꯥꯏꯕꯤ ꯑꯃꯠꯇꯅꯁꯨ ꯉꯥꯛꯊꯣꯛꯄ ꯉꯝꯗꯦ ꯑꯁꯨꯝꯅ ꯊꯥꯁꯤꯒꯤ ꯑꯍꯤꯡ ꯈꯨꯗꯤꯡ ꯊꯋꯥꯏ ꯑꯁꯤ ꯁꯥꯐꯣꯡꯗꯨꯅ ꯂꯝꯂꯣꯡ ꯑꯍꯨꯝ ꯐꯥꯡꯕ ꯑꯁꯤꯗ ꯂꯩꯔꯛꯄꯅꯤ ꯑꯃꯝ ꯑꯊꯦꯡꯕꯗ ꯆꯠꯄꯗ ꯃꯤꯅ ꯃꯥꯕꯨ ꯊꯦꯡꯅꯖꯕꯒꯤ ꯋꯥꯅꯤ ꯑꯀꯤ ꯑꯈꯪ ꯄꯤꯕꯗꯤ ꯅꯠꯇꯦ ꯇꯤꯟꯃꯨ ꯂꯥꯏꯃꯨ ꯑꯃꯅ ꯁꯥꯟꯅꯗꯨꯅ ꯁꯥꯐꯣꯡꯗꯨꯅ ꯂꯩꯕ ꯍꯥꯏꯕꯁꯤꯗꯕꯨ ꯑꯀꯤ ꯇꯨꯖꯨꯡꯕ ꯄꯤꯗ꯭ꯔꯕꯁꯨ ꯃꯊꯟꯇ ꯃꯤꯑꯣꯏꯕ ꯑꯗꯨꯅ ꯑꯀꯤꯕ ꯄꯣꯛꯆꯕꯅꯤ ꯅꯣꯡꯃ ꯂꯤꯛꯂꯥꯏꯒ ꯊꯣꯏꯅꯨꯒ ꯀꯨꯁꯨꯝꯒꯤ ꯃꯅꯥꯛꯇ ꯂꯥꯛꯄꯗ ꯊꯋꯥꯏ ꯑꯁꯤꯒꯤ ꯁꯥꯃꯤꯜ ꯐꯪꯈꯤꯕꯗꯒꯤ
ꯂꯤꯛꯂꯥꯏꯅ ꯊꯋꯥꯏ ꯑꯁꯤꯕꯨ ꯁꯥꯟꯅꯕ ꯍꯧꯈꯤꯕꯅꯤ꯫ ꯊꯥꯁꯤꯒꯤ ꯑꯍꯤꯡꯗ ꯂꯤꯛꯂꯥꯏꯁꯨ ꯂꯥꯏ ꯁꯥꯟꯅꯕ ꯑꯗꯨꯒ ꯌꯦꯝꯄꯥꯛꯇꯨꯞꯄ ꯑꯁꯤꯁꯨ ꯊꯥꯁꯤꯒꯤ ꯑꯍꯤꯡ ꯈꯨꯗꯤꯡ ꯁꯥꯐꯣꯡꯗꯨꯅ ꯁꯥꯟꯅꯕꯒ ꯃꯄꯥ ꯆꯥꯅꯈꯤꯕꯗꯒꯤ ꯂꯥꯏꯑꯣꯏꯔꯕ ꯊꯋꯥꯏ ꯑꯣꯏꯕꯅ ꯂꯤꯛꯂꯥꯏꯅ ꯁꯥꯟꯅꯔꯛꯄꯒ ꯃꯄꯥꯡꯒꯜ ꯑꯗꯨꯛꯀꯤ ꯃꯇꯤꯛ ꯀꯜꯂꯤꯕꯅꯤ꯫ ꯑꯏꯪꯕꯤ ꯊꯋꯥꯏ ꯑꯁꯤꯒꯤ ꯋꯥꯔꯤ ꯀꯅꯥꯅꯁꯨ ꯂꯤꯔꯛꯄ ꯇꯧꯗ꯭ꯔꯕꯁꯨ ꯈꯨꯗꯛ ꯑꯁꯤꯗ ꯑꯗꯨꯃꯛ ꯃꯤꯠ ꯈꯛꯇ ꯎꯏꯁꯤꯜꯂꯒ ꯌꯦꯡꯕꯗꯇ ꯈꯪꯕ ꯉꯝꯈ꯭ꯔꯦ꯫ ꯃꯔꯝ ꯑꯁꯤꯅ ꯍꯩꯅ ꯁꯤꯡꯅ ꯊꯋꯥꯏ ꯑꯁꯤꯕꯨ ꯊꯦꯝ ꯅꯧꯅꯕ ꯍꯧꯔꯛꯏ꯫ ꯊꯋꯥꯏ ꯑꯗꯨꯁꯨ ꯑꯏꯪꯕꯤꯅ ꯊꯦꯝꯂꯛꯂꯤꯕ ꯑꯗꯨꯗ ꯇꯞꯅ ꯇꯞꯅ ꯃꯕꯨꯛ ꯇꯞꯊꯔꯛꯏ꯫ ꯑꯗꯨꯗꯒꯤ ꯄꯥꯏꯁꯤꯜꯂꯛꯂꯒ ꯊꯋꯥꯏ ꯑꯁꯤ ꯃꯨꯁꯤꯟ ꯃꯨꯅ ꯑꯏꯪꯕꯤꯅ ꯊꯥꯔꯤꯕ ꯂꯥꯇꯣꯟ ꯑꯗꯨꯒꯤ ꯃꯊꯛꯇ ꯂꯦꯞꯇꯨꯅ ꯂꯩꯔꯛꯏ꯫ ꯌꯦꯡꯕꯗ ꯇꯨ ꯈ꯭ꯌꯥꯎ ꯈ꯭ꯌꯥꯎ ꯆꯨꯡꯏ꯫ ꯁꯅꯥꯍꯜꯒ ꯁꯅꯥꯖꯥꯎꯕꯒꯗꯨ ꯑꯏꯪꯕꯤꯅ ꯍꯧꯖꯤꯛ ꯎꯈꯤꯕ ꯑꯃꯨꯗꯣꯟꯒꯤ ꯍꯤꯡꯂꯤꯉꯩꯒꯤ ꯁꯛꯐꯝ ꯑꯗꯨꯒ ꯀꯔꯤꯁꯨ ꯈꯦꯠꯅꯕ ꯂꯩꯇꯦ꯫ ꯊꯋꯥꯏ ꯑꯗꯨꯒꯤ ꯃꯁꯛ ꯃꯇꯧ ꯑꯗꯨ ꯄꯣꯠꯂꯣꯏꯕ ꯃꯇꯝꯗ ꯍꯛꯆꯥꯡ ꯈꯛꯇꯃꯛ ꯄꯣꯠꯂꯣꯏꯈꯤꯕꯅ ꯊꯋꯥꯏ ꯃꯤꯔꯦꯜ ꯑꯁꯤꯕꯨꯗꯤ ꯄꯣꯠꯂꯣꯏꯈꯤꯗ꯭ꯔꯕꯅꯤ꯫ ꯑꯗꯨꯅ ꯂꯥꯏꯔꯝꯂꯦꯟꯗꯁꯨ ꯇꯤꯟꯕ ꯐꯪꯗ, ꯃꯤꯔꯝꯂꯦꯟꯗꯁꯨ ꯇꯤꯟꯕ ꯌꯥꯗ ꯃꯩꯊꯛꯇ ꯉꯧꯗꯨꯅ ꯂꯩꯔꯛꯂꯤꯕꯅꯤ ꯊꯋꯥꯏ ꯑꯁꯤ꯫ ꯑꯏꯪꯕꯤꯕꯨ ꯃꯨꯟꯅ ꯆꯥꯒꯗꯧꯕꯒꯤ ꯌꯦꯡꯉꯛꯏ ꯊꯋꯥꯏ ꯑꯁꯤꯅ꯫ ꯑꯏꯪꯕꯤꯁꯨ ꯊꯋꯥꯏ ꯑꯗꯨꯕꯨ ꯃꯤꯠ ꯆꯥꯟꯅꯅ ꯌꯦꯡꯂꯒ ꯂꯩ꯫ ꯊꯋꯥꯏ ꯑꯗꯨꯅ ꯃꯉꯣꯟꯗ ꯍꯥꯏꯅꯤꯡꯂꯤꯕꯁꯤ ꯀꯔꯤꯅꯣ ꯃꯌꯦꯛ ꯁꯦꯡꯅ ꯈꯨꯗꯛ ꯑꯁꯤꯗ ꯈꯪꯕ ꯉꯝꯈ꯭ꯔꯦ ꯑꯏꯪꯕꯤꯗꯨ꯫ ꯑꯏꯪꯕꯤꯅ, ꯍꯦ ꯂꯥꯏꯑꯣꯏꯔꯕ ꯅꯤꯡꯉꯝꯗ꯭ꯔꯕ ꯊꯋꯥꯏ ꯃꯤꯔꯦꯜ, ꯆꯐꯨ ꯑꯍꯤꯡꯕ ꯑꯁꯤꯒꯤ ꯃꯅꯨꯡꯗ ꯆꯪꯂꯛꯑꯣ꯫ ꯅꯍꯥꯛꯄꯨ ꯉꯁꯤ ꯍꯥꯏꯕ ꯃꯤꯀꯨꯞꯁꯤꯗꯒꯤ ꯂꯥꯏꯔꯝꯂꯦꯟꯗ ꯏꯪꯅ ꯆꯤꯛꯅ ꯌꯧꯍꯟꯕꯤꯔꯒꯦ꯫ ꯇꯥꯏꯕꯪꯂꯛꯇ ꯑꯊꯣꯏꯕ ꯃꯄꯣꯛꯇ ꯄꯣꯛꯈꯤꯕ ꯅꯍꯥꯛꯅ ꯀꯔꯤꯒꯤ ꯑꯁꯨꯝꯅ ꯋꯥꯅ ꯆꯥꯛꯅ ꯂꯦꯟꯒꯗꯧꯔꯤꯕꯅꯣ? ꯀꯣꯏꯄꯥꯏ ꯄꯥꯏꯗꯨꯅ ꯈꯣꯡꯕꯥꯜ ꯂꯨꯄꯥꯏ ꯄꯥꯊꯤ ꯀꯣꯝꯊꯤꯗ ꯆꯥꯛꯇꯥꯗꯨꯅ ꯂꯩꯕ ꯍꯧꯅꯗꯦ꯫ ꯁꯦꯡꯂꯕ ꯂꯥꯏꯔꯝꯂꯦꯟꯒꯤ ꯆꯤꯟꯖꯥꯛ ꯆꯥꯗꯨꯅ ꯏꯪꯅ ꯆꯤꯛꯅ ꯂꯩꯔꯨꯅꯕ ꯉꯁꯤ ꯑꯩꯅ ꯅꯪꯒꯤꯗꯃꯛ ꯂꯩꯒꯤ ꯗꯣꯂꯥꯏ ꯁꯦꯝꯗꯨꯅ ꯂꯥꯏꯔꯝꯂꯦꯟꯗ ꯊꯤꯟꯕꯤꯔꯒꯅꯤ꯫ ꯑꯁꯨꯝꯅ ꯀꯧꯁꯤꯜꯂꯛꯄꯗꯒꯤ ꯃꯌꯥꯛ ꯀꯜꯂꯕ ꯊꯋꯥꯏ ꯑꯗꯨ ꯏꯇꯦ ꯇꯦꯊꯅ ꯆꯐꯨ ꯑꯍꯤꯡꯕ ꯑꯗꯨꯒꯤ ꯃꯅꯨꯡꯗ ꯄꯥꯏꯁꯤꯟꯈ꯭ꯔꯦ꯫